ꯇꯣꯉꯥꯟ ꯇꯣꯉꯥꯟꯕ ꯐꯦꯁꯕꯨꯛ ꯑꯦꯀꯥꯎꯟ ꯑꯃꯁꯨꯡ ꯄꯦꯖꯁꯤꯡꯗ ꯊꯥꯒꯠꯅꯔꯛꯄ ꯄꯣꯁ ꯈꯔ ꯃꯌꯥꯝꯗ ꯁꯤꯌꯔ ꯇꯧꯖꯔꯛꯀꯦ꯫ ꯑꯍꯥꯟꯕꯗ ꯃꯤꯀꯣꯟꯆꯥ 2 ꯂꯥꯡꯂꯦꯟ ꯍꯥꯏꯅ ꯂꯩꯔꯤꯕ ꯐꯦꯁꯕꯨꯛ ꯌꯨꯖꯔ ꯑꯗꯨꯅ ꯊꯥꯒꯠꯂꯛꯄ ꯄꯣꯁ ꯑꯃꯈꯛ ꯁꯤꯌꯔ ꯇꯧꯖꯒꯦ꯫ ꯍꯟꯗꯛ ꯆꯍꯤꯗꯤ ꯅꯤꯉꯣꯜ ꯆꯥꯛꯀꯧꯕꯁꯤ ꯇꯣꯞ ꯇꯣꯞꯄ ꯃꯃꯤ ꯑꯃꯗꯤ ꯎꯕ ꯐꯪꯂꯒꯅꯤ꯫ ꯅꯤꯉꯣꯜ ꯑꯣꯏꯕꯤꯁꯤꯡꯒꯤꯗꯃꯛ ꯃꯕꯨꯡ ꯃꯧꯄ꯭ꯋꯥ ꯑꯃ ꯑꯣꯏꯅ ꯆꯞ ꯆꯥꯕ ꯊꯧꯗꯥꯡ ꯂꯧꯖꯔꯤ ꯍꯥꯏꯕꯁꯤ ꯎꯕ ꯐꯪꯖꯔꯦ꯫ ꯍꯟꯗꯛ ATꯅ ꯂꯧꯔꯛꯂꯤꯕ ꯊꯧꯗꯥꯡꯁꯤ ꯍꯥꯏꯅꯤꯡꯉꯥꯏ ꯂꯩꯇꯅ ꯊꯥꯒꯠꯆꯔꯤ꯫ ꯃꯤꯌꯥꯝꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯂꯣꯏꯅꯃꯛ ꯉꯝꯗ꯭ꯔꯕꯁꯨ ꯔꯤꯂꯤꯐ ꯀꯦꯝꯞꯇ ꯂꯩꯔꯤꯕ ꯅꯤꯉꯣꯜꯁꯤꯡꯕꯨ ATꯅ ꯆꯥꯛꯀꯧꯖꯒꯦ ꯐꯣꯡꯗꯣꯔꯛꯄꯁꯤ ꯇꯥꯕꯗ ꯑꯄꯦꯟꯕ ꯐꯥꯎꯖꯩ꯫ ꯃꯇꯝ ꯄꯨꯝꯕꯗ ꯑꯐꯕ ꯃꯥꯏ ꯄꯥꯛꯄꯗ ꯄꯤꯅꯕꯤꯕ ꯑꯣꯏꯔꯁꯅꯨ AT ꯍꯥꯏꯅ ꯃꯍꯥꯛꯅ ꯁꯤꯌꯔ ꯇꯧꯔꯛꯂꯤ꯫ ꯑꯇꯣꯞꯄ ꯄꯣꯁ ꯑꯃꯗ ꯑꯃꯨꯛ ꯔꯣꯕꯤꯟ ꯃꯉꯥꯡ ꯈ꯭ꯋꯥꯏꯔꯥꯛꯄꯝꯅ ꯊꯥꯒꯠꯂꯛꯄ ꯄꯣꯁ ꯑꯃꯃꯨꯛ ꯁꯤꯌꯔ ꯇꯧꯖꯒꯦ꯫ ꯆꯍꯤ ꯑꯃꯗ ꯑꯃꯨꯛꯇꯪ ꯂꯥꯛꯄ ꯁꯦꯡꯂꯕ ꯃꯆꯤꯟ ꯃꯧꯄ꯭ꯋꯥꯒꯤ ꯅꯨꯃꯤꯠ ꯑꯁꯤꯗ ꯄꯨꯟꯅ ꯎꯅꯗꯨꯅ ꯍꯔꯥꯎ ꯍꯔꯥꯎ ꯆꯥꯛ ꯆꯔꯥ ꯑꯃꯇꯪ ꯅꯨꯡꯁꯤꯅ ꯆꯥꯃꯤꯟꯅꯗꯨꯅ ꯌꯥꯏꯐ ꯊꯧꯅꯤ ꯅꯤꯖꯕꯗꯤ ꯊꯣꯏꯅ ꯀꯥꯏꯗꯦ ꯈꯜꯂꯤ꯫ ꯑꯩꯒꯤ ꯋꯥꯈꯜꯂꯣꯟꯗ ꯔꯤꯂꯤꯐꯇ ꯂꯩꯔꯤꯕ ꯃꯌꯥꯝꯒꯤ ꯈꯟꯕꯗꯗꯤ ꯇꯁꯦꯡꯅ ꯅꯨꯡꯉꯥꯏꯇꯦ꯫ ꯑꯩꯈꯣꯏꯁꯨ ꯀꯞꯄꯤꯕꯅꯤ, ꯑꯗꯨꯕꯨ ꯂꯥꯏ ꯍꯥꯛꯇꯛꯇꯒꯤ ꯊꯝꯕꯤꯔꯝꯂꯕ ꯁꯦꯡꯂꯕ ꯅꯨꯃꯤꯠ ꯑꯁꯤꯕꯨꯁꯨ ꯀꯥꯎꯍꯟꯕꯗꯤ ꯆꯨꯝꯗꯦ꯫ ꯇꯧꯕꯇꯕꯨ ꯄꯣꯠ ꯍꯥꯞꯄꯗ ꯍꯤꯗꯥꯟꯅꯕꯒꯤ ꯆꯠꯅꯕꯤꯗꯤ ꯀꯩꯗꯧꯅꯨꯡꯗ ꯇꯧꯔꯣꯏꯗꯕꯅꯤ꯫ ꯅꯤꯉꯣꯜ ꯑꯣꯏꯕꯤꯁꯤꯡꯅꯁꯨ ꯃꯕꯨꯡ ꯃꯧꯄ꯭ꯋꯥꯗ, ꯃꯄꯥꯕꯨꯡꯗ ꯅꯝꯐꯨꯗ ꯑꯗꯨ ꯂꯩꯕꯤꯌꯨ, ꯑꯗꯥ ꯂꯩꯕꯤꯌꯨ ꯍꯥꯏꯔꯣꯏꯗꯕꯅꯤ꯫ ꯅꯨꯃꯤꯠ ꯑꯁꯤ ꯍꯔꯥꯎ ꯀꯨꯝꯍꯩ ꯅꯠꯇꯦ, ꯂꯥꯏꯒꯤ ꯅꯨꯃꯤꯠꯅꯤ ꯍꯥꯏꯅ ꯃꯍꯥꯛꯅ ꯁꯤꯌꯔ ꯇꯧꯔꯛꯂꯤ꯫ ꯑꯇꯣꯞꯄ ꯏ-ꯄꯥꯎ ꯑꯃꯗ ꯈꯩꯅꯤ ꯇꯂꯞꯅꯆꯤꯡꯕ ꯌꯣꯟꯕ ꯊꯤꯡꯖꯤꯟꯈ꯭ꯔꯦ꯫ ꯈꯩꯅꯤ ꯑꯃꯗꯤ ꯇꯂꯞꯅꯆꯤꯡꯕ ꯃꯈꯜꯁꯤꯡ ꯎꯝꯅꯕ ꯑꯃꯗꯤ ꯆꯥꯅꯕ ꯍꯤꯗꯥꯛ ꯃꯅꯥꯒꯤ ꯄꯣꯠꯂꯝꯁꯤꯡ ꯃꯅꯤꯄꯨꯔꯒꯤ ꯃꯐꯝ ꯄꯨꯝꯅꯃꯛꯇ ꯌꯣꯟꯕꯗ ꯑꯣꯛꯇꯣꯕꯔ 18ꯗꯒꯤ ꯄꯥꯔꯒ ꯆꯍꯤ ꯑꯃ ꯑꯊꯤꯡꯕ ꯊꯝꯈ꯭ꯔꯦ꯫ ꯃꯁꯤꯒꯤ ꯃꯇꯥꯡꯗ Chief Secretary Health and Family Welfare Doctor ꯕꯤꯅꯤꯠ ꯖꯣꯁꯤꯅ ꯊꯥ ꯑꯁꯤꯒꯤ 18ꯗ ꯆꯦꯔꯣꯜ ꯑꯃ ꯊꯣꯛꯈ꯭ꯔꯦ꯫ ꯆꯤꯐ ꯁꯦꯀ꯭ꯔꯦꯇꯔꯤꯅ ꯊꯣꯛꯈꯤꯕ ꯅꯣꯇꯤꯐꯤꯀꯦꯁꯟ ꯑꯗꯨꯒꯤ ꯃꯇꯨꯡ ꯏꯟꯅ ꯍꯤꯗꯥꯛ ꯃꯅꯥꯒꯤ ꯄꯣꯠꯂꯝꯁꯤꯡ, ꯃꯔꯨꯑꯣꯏꯅ ꯈꯩꯅꯤ, ꯄꯥꯟ ꯃꯁꯥꯂꯥ, ꯒꯨꯠꯈꯥ ꯑꯃꯗꯤ ꯑꯇꯩ ꯍꯤꯗꯥꯛ ꯃꯅꯥꯒꯤ ꯃꯅꯝ ꯅꯨꯡꯁꯤꯅꯕ ꯑꯃꯗꯤ ꯎꯝꯅꯕ ꯆꯥꯅꯕ ꯄꯣꯠꯂꯝꯁꯤꯡ ꯁꯤꯖꯤꯟꯅꯕꯅ ꯃꯤꯑꯣꯏꯕꯒꯤ ꯍꯛꯆꯥꯡ ꯁꯣꯛꯍꯟꯕ ꯑꯃꯗꯤ ꯃꯈꯜ ꯀꯌꯥꯒꯤ ꯂꯥꯏꯅꯥ ꯑꯣꯏꯔꯛꯅꯕꯒꯤ ꯑꯆꯧꯕ ꯃꯔꯝ ꯑꯃ ꯑꯣꯏꯔꯤ꯫ ꯑꯃꯔꯣꯝꯗ, ꯁꯨꯄ꯭ꯔꯤꯝ ꯀꯣꯔꯠꯅꯁꯨ Food Safety and Standard Prohibition, the Restriction on Sales 2011ꯒꯤ ꯔꯨꯜꯁꯤꯡ ꯉꯥꯛꯅ ꯆꯠꯅꯕ, ꯃꯁꯤꯒꯤ ꯑꯀꯟꯕ ꯊꯕꯛꯁꯤꯡ ꯂꯧꯈꯠꯅꯕ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯆꯤꯐ ꯁꯦꯀ꯭ꯔꯦꯇꯔꯤ ꯑꯃꯗꯤ ꯍꯦꯜꯊ ꯗꯥꯏꯔꯦꯛꯇꯣꯔꯦꯠꯇ ꯈꯪꯍꯟꯈꯤꯕꯁꯨ ꯂꯩꯈ꯭ꯔꯦ꯫ ꯁ꯭ꯇꯦꯠ ꯂꯩꯉꯥꯛꯅꯁꯨ ꯃꯐꯝ ꯑꯁꯤꯒꯤ ꯍꯛꯆꯤꯟꯅ ꯂꯧꯕꯒ ꯂꯣꯏꯅꯅ Food Safety and Standard Act 2006 ꯑꯃꯁꯨꯡ ꯑꯃꯁꯨꯡ Food Safety and Standard Prohibition and Restriction on Salesꯀꯤ regulation 2, 3, 4ꯒꯤ ꯃꯈꯥꯗ ꯑꯁꯤꯒꯨꯝꯕ ꯍꯤꯗꯥꯛ ꯃꯅꯥꯒꯤ ꯄꯣꯠꯂꯝꯁꯤꯡ ꯑꯁꯤ ꯁꯨꯡꯕ ꯑꯃꯗꯤ ꯌꯣꯟꯕꯗ ꯃꯅꯤꯄꯨꯔꯒꯤ ꯃꯐꯝ ꯄꯨꯝꯕꯗ ꯊꯥ ꯑꯁꯤꯒꯤ 18ꯗꯒꯤ ꯍꯧꯔꯒ ꯆꯍꯤ ꯑꯃ ꯑꯊꯤꯡꯕ ꯊꯝꯂꯦ ꯍꯥꯏꯔꯤ꯫ ꯑꯇꯣꯞꯄ ꯏ-ꯄꯥꯎ ꯑꯃꯗ KCP PWG MC ꯌꯨꯅꯤꯐꯤꯀꯦꯁꯟꯅ ꯅꯨꯄꯤ ꯑꯣꯏꯕꯤꯁꯤꯡꯗ ꯅꯠꯇꯕ ꯂꯤꯆꯠ ꯆꯠꯅꯕ ꯍꯣꯠꯅꯔꯝꯕ ꯑꯃ ꯋꯥꯈꯜ ꯇꯥꯃꯤꯟꯅꯈ꯭ꯔꯦ꯫ ꯅꯨꯄꯤ ꯑꯣꯏꯕꯤꯁꯤꯡꯗ ꯑꯔꯥꯟꯕ ꯃꯤꯠꯌꯦꯡ ꯌꯦꯡꯗꯨꯅ ꯅꯠꯇꯕ ꯂꯤꯆꯠ ꯆꯠꯅꯕ ꯍꯣꯠꯅꯔꯝꯕ ꯃꯤꯑꯣꯏ ꯑꯃ ꯋꯥꯈꯜ ꯇꯥꯃꯤꯟꯅꯔꯕ ꯃꯇꯨꯡ ꯇꯨꯡꯒꯤ ꯄꯨꯟꯁꯤꯗ ꯁꯦꯝꯗꯣꯛꯅꯕꯒꯤ ꯇꯥꯟꯖꯥ ꯑꯃ ꯄꯤꯗꯨꯅ ꯏꯃꯨꯡ ꯃꯅꯨꯡꯒꯤ ꯃꯤꯑꯣꯏꯁꯤꯡꯗ ꯁꯤꯟꯅꯔꯒꯅꯤ ꯍꯥꯏꯅ ꯂꯣꯅ ꯊꯤꯡꯈ꯭ꯔꯕ ꯂꯥꯜꯍꯧꯂꯨꯞ ꯀꯝꯃ꯭ꯌꯨꯅꯤꯁ꯭ꯠ ꯄꯥꯔꯇꯤ PWG MC ꯌꯨꯅꯤꯐꯤꯀꯦꯁꯟꯒꯤ PRO ꯆꯤꯡꯈꯩꯉꯥꯟꯕꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯁꯤꯅ ꯍꯥꯏ, ꯂꯩꯕꯥꯛꯀꯤ ꯂꯨꯔꯕ ꯇꯥꯟꯐꯝ ꯑꯁꯤꯗ ꯑꯩꯈꯣꯏꯒꯤ ꯀꯥꯡꯈꯨꯜ ꯃꯨꯠꯈꯤꯕ ꯌꯥꯕꯒꯤ ꯐꯤꯕꯝꯗ ꯂꯩꯔꯤꯕꯅꯤ꯫ ꯃꯁꯤꯗ ꯈꯨꯟꯅꯥꯏ ꯑꯁꯤꯕꯨ ꯃꯁꯛ ꯊꯣꯛꯅ ꯑꯃꯗꯤ ꯃꯇꯤꯡ ꯂꯩꯅ ꯁꯦꯝꯒꯠꯄꯗ ꯅꯨꯄꯤꯁꯤꯡꯒꯤ ꯊꯧꯗꯥꯡ ꯌꯥꯝꯅ ꯆꯥꯎꯏ꯫ ꯅꯨꯄꯤ ꯑꯣꯏꯕꯤꯁꯤꯡꯕꯨ ꯑꯋꯥꯡꯕ ꯊꯥꯛꯇ ꯄꯨꯈꯠꯄ ꯑꯃꯗꯤ ꯃꯈꯣꯏꯕꯨ ꯏꯀꯥꯏ ꯈꯨꯝꯅꯕ ꯍꯥꯏꯕꯁꯤ ꯌꯥꯝꯅ ꯇꯉꯥꯏꯐꯗꯕ ꯑꯃꯅꯤ꯫ ꯑꯗꯨꯕꯨ ꯋꯥꯈꯜꯂꯣꯟ ꯑꯁꯤꯒꯤ ꯑꯣꯟꯅ ꯇꯩꯅꯕꯗ ꯍꯧꯈꯤꯕ ꯆꯍꯤ ꯈꯔꯒꯤ ꯃꯃꯥꯡꯗ ꯊꯧꯕꯥꯜ ꯑꯊꯣꯛꯄꯝ ꯃꯈꯥ ꯂꯩꯀꯥꯏ ꯍꯩ ꯀꯩꯔꯦꯡ ꯃꯈꯣꯡ ꯂꯝꯄꯥꯛꯇꯒꯤ ꯑꯉꯣꯝ ꯑꯃꯨꯝꯆꯥ, ꯆꯍꯤ 69 ꯂꯣꯝ ꯁꯨꯔꯕ ꯃꯤꯑꯣꯏ ꯑꯁꯤꯅ ꯅꯨꯄꯤꯁꯤꯡꯕꯨ ꯃꯆꯦ ꯃꯆꯜ ꯑꯃꯗꯤ ꯃꯃꯥ ꯃꯆꯥ ꯑꯣꯏꯅ ꯈꯟꯕꯒꯤ ꯃꯍꯨꯠꯇ ꯑꯔꯥꯟꯕ ꯃꯤꯠꯌꯦꯡꯅ ꯌꯦꯡꯗꯨꯅ ꯅꯠꯇꯕ ꯂꯤꯆꯠ ꯆꯠꯅꯕ ꯍꯣꯠꯅꯔꯝꯕꯒꯤꯗꯃꯛ ꯋꯥꯈꯜ ꯇꯥꯃꯤꯟꯅꯈ꯭ꯔꯦ꯫ ꯃꯤꯑꯣꯏ ꯑꯁꯤ ꯄꯥꯔꯇꯤꯅ ꯈꯨꯄꯥꯛꯅ ꯐꯥꯎꯕ ꯊꯥꯗꯨꯅ ꯋꯥꯈꯜ ꯇꯥꯍꯜꯂꯕ ꯃꯇꯨꯡꯗ ꯇꯨꯡꯒꯤ ꯄꯨꯟꯁꯤꯗ ꯆꯨꯝꯊꯣꯛꯆꯅꯕꯒꯤ ꯇꯥꯟꯖꯥ ꯑꯃ ꯄꯤꯗꯨꯅ ꯃꯍꯥꯛꯀꯤ ꯏꯃꯨꯡ ꯃꯅꯨꯡꯗ ꯈꯨꯠꯁꯤꯟꯅꯔꯒꯅꯤ꯫ ꯑꯁꯤꯒꯨꯝꯕ ꯈꯨꯟꯅꯥꯏꯗ ꯌꯦꯝꯍꯧꯅꯕ ꯂꯤꯆꯠ ꯑꯁꯤ ꯏꯔꯩꯆꯥꯁꯤꯡꯅ ꯆꯠꯄꯤꯒꯅꯨ, ꯂꯣꯏꯅꯅ ꯈꯨꯟꯅꯥꯏ ꯑꯁꯤ ꯁꯦꯝꯒꯠꯄꯗ ꯊꯧꯗꯥꯡ ꯂꯧꯃꯤꯟꯅꯁꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯦ꯫ ꯑꯇꯣꯞꯄ ꯏ-ꯄꯥꯎ ꯑꯃꯗ ꯎꯕꯒꯤ ꯄꯥꯡꯒꯜ ꯋꯥꯠꯂꯕ ꯃꯍꯩꯔꯣꯏ ꯑꯃ ꯑꯦꯛꯖꯥꯝ ꯁꯦꯟꯇꯔꯗꯒꯤ ꯇꯥꯟꯊꯣꯔꯛꯈ꯭ꯔꯦ, ꯋꯥꯀꯠꯀꯗꯧꯔꯤ꯫ Staff Selection Commission, SSC, North Eastern Region, NERꯅ ꯆꯍꯤ ꯑꯁꯤꯒꯤ ꯂꯧꯕ Multi Tasking Staff Non Technical ꯑꯃꯁꯨꯡ Central Board of Indirect Taxes and Customs, CBIC, ꯑꯃꯗꯤ Central Bureau of Narcotics, CBN, ꯒꯔ ꯍꯕꯤꯜꯗꯥꯔ ꯂꯧꯅꯕꯒꯤ ꯉꯁꯤ ꯄꯥꯡꯊꯣꯛꯈꯤꯕ ꯑꯦꯛꯖꯥꯝꯗ ꯃꯤꯠ ꯎꯕꯒꯤ ꯄꯥꯡꯒꯜ ꯋꯥꯠꯂꯕ ꯃꯍꯩꯔꯣꯏ ꯑꯃ ꯑꯦꯛꯖꯥꯝ ꯁꯦꯟꯇꯔꯗꯒꯤ ꯇꯥꯟꯊꯣꯛꯇꯨꯅ ꯑꯦꯛꯖꯥꯝ ꯁꯔꯨꯛ ꯌꯥꯍꯟꯈꯤꯗ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯃꯅꯤꯄꯨꯔ ꯄ꯭ꯔꯦꯁ ꯀ꯭ꯂꯕꯅ ꯉꯁꯤ ꯄꯥꯎꯃꯤꯁꯤꯡꯒ ꯎꯅꯕ ꯑꯃꯗ ꯗꯤꯁꯑꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔꯒꯤ ꯄꯕ꯭ꯂꯤꯁꯤꯇꯤ ꯁꯦꯀ꯭ꯔꯦꯇꯔꯤ ꯈ꯭ꯋꯥꯏꯔꯥꯛꯄꯝ ꯔꯨꯗꯤꯅꯥꯅ ꯐꯣꯡꯗꯣꯛꯈꯤꯕꯗ, Staff Selection Commission North Eastern Regionꯅ ꯂꯧꯕ ꯃꯜꯇꯤ ꯇꯥꯁꯀꯤꯡ ꯁ꯭ꯇꯥꯐ ꯑꯃꯗꯤ ꯍꯕꯤꯜꯗꯥꯔ ꯂꯧꯅꯕꯒꯤ ꯑꯦꯛꯖꯥꯝ ꯉꯁꯤ ꯄꯥꯡꯊꯣꯛꯈꯤ꯫ ꯑꯦꯛꯖꯥꯝ ꯑꯁꯤꯗ ꯁꯔꯨꯛ ꯌꯥꯅꯕ ꯃꯅꯤꯄꯨꯔ ꯌꯨꯅꯤꯚꯔꯁꯤꯇꯤꯒꯤ ꯄꯣꯂꯤꯇꯤꯀꯦꯜ ꯁꯥꯏꯟꯁ ꯗꯤꯄꯥꯔꯠꯃꯦꯟꯇ ꯑꯍꯥꯟꯕ ꯁꯦꯃꯤꯁꯇꯔ ꯇꯝꯂꯤꯕ ꯂꯣ ꯚꯤꯖꯟ ꯑꯣꯏꯕ ꯕꯤꯁꯅꯨꯄꯨꯔ ꯗꯤꯁꯇ꯭ꯔꯤꯛꯀꯤ ꯊꯥꯡꯒꯗꯒꯤ ꯈ꯭ꯋꯥꯏꯔꯥꯛꯄꯝ ꯖꯣꯏꯀꯨꯃꯥꯔ ꯀꯧꯕ ꯑꯃꯗꯤ ꯃꯍꯥꯛꯀꯤ ꯁ꯭ꯀ꯭ꯔꯥꯏꯕ ꯑꯣꯏꯔꯤꯕ ꯃꯣꯗꯦꯜ ꯍꯥꯌꯔ ꯁꯦꯀꯦꯟꯗꯔꯤ ꯁ꯭ꯀꯨꯜꯗ ꯀ꯭ꯂꯥꯁ 9 ꯇꯝꯂꯤꯕ ꯀꯣꯟꯊꯧꯖꯝ ꯖꯣꯁꯦꯐꯄꯨ ꯃꯍꯥꯛꯀꯤ ꯑꯦꯛꯖꯥꯝ ꯁꯦꯟꯇꯔ ꯑꯣꯏꯔꯤꯕ ꯏꯝꯐꯥꯜ ꯋꯦꯁꯀꯤ ꯆꯉꯥꯡꯉꯩ ꯎꯆꯦꯀꯣꯟꯗ ꯂꯩꯕ ꯃꯥꯔꯛ ꯑꯦꯀꯥꯗꯃꯤꯗ ꯗ꯭ꯌꯨꯇꯤ ꯇꯧꯔꯝꯕ ꯃꯤꯑꯣꯏ ꯈꯔꯅ ꯐꯖꯗꯕ ꯋꯥꯍꯩ ꯋꯥꯇꯥ ꯁꯤꯖꯤꯟꯅꯗꯨꯅ ꯑꯦꯛꯖꯥꯝ ꯊꯥꯍꯜꯂꯛꯈꯤꯗꯕꯅꯤ꯫ ꯊꯧꯑꯣꯡ ꯑꯁꯤ Rights of Person with Disability, RPWD Act 2016 ꯈꯣꯡꯒꯥꯎꯅꯕꯅꯤ, ꯃꯔꯤ ꯂꯩꯅꯕꯁꯤꯡꯅ ꯋꯥꯀꯠꯂꯒꯅꯤ ꯍꯥꯏꯔꯤ꯫ ꯃꯍꯥꯛꯅ ꯍꯥꯏ, ꯑꯦꯛꯖꯥꯝ ꯍꯣꯜꯗ ꯆꯪꯂꯕ ꯃꯇꯨꯡ ꯃꯔꯤ ꯂꯩꯅꯕ ꯑꯣꯊꯣꯔꯤꯇꯤꯅ ꯃꯍꯥꯛꯀꯤ ꯆꯦ ꯆꯥꯡꯁꯤꯡ ꯆꯦꯛ ꯇꯧꯈꯤ꯫ SSCꯅ ꯏꯁꯨ ꯇꯧꯕ ꯑꯦꯗꯃꯤꯠ ꯀꯥꯔꯗ ꯌꯥꯎꯅ Person with Vision Impairment Certificate, ꯑꯇꯩ ꯃꯊꯧ ꯇꯥꯕ ꯗꯣꯀꯨꯃꯦꯟꯠꯁꯤꯡ ꯑꯃꯗꯤ ꯔꯨꯜꯁꯀꯤ ꯃꯇꯨꯡ ꯏꯟꯅ ꯁ꯭ꯀ꯭ꯔꯥꯏꯕ ꯑꯣꯏꯔꯤꯕ ꯃꯍꯩꯔꯣꯏ ꯑꯁꯤꯒꯤ ꯀ꯭ꯋꯥꯂꯤꯐꯤꯀꯦꯁꯟꯅꯆꯤꯡꯕ ꯄꯨꯊꯣꯛꯇꯨꯅ ꯌꯦꯡꯍꯟꯈꯤ꯫ ꯑꯗꯨꯕꯨ ꯑꯦꯛꯖꯥꯝ ꯁꯦꯟꯇꯔ ꯑꯁꯤꯒꯤ ꯃꯤꯑꯣꯏꯁꯤꯡꯅ ꯑꯦꯛꯖꯥꯝ ꯊꯥꯕ ꯌꯥꯔꯣꯏ ꯍꯥꯏꯅ ꯐꯖꯗꯕ ꯋꯥꯍꯩ ꯋꯥꯇꯥ ꯁꯤꯖꯤꯟꯅꯗꯨꯅ ꯇꯥꯊꯤ ꯇꯥꯊꯤꯅ ꯇꯥꯟꯊꯣꯔꯛꯈꯤꯕꯅꯤ꯫ ꯃꯁꯤꯒꯤ ꯃꯊꯛꯇ ꯐꯨꯒꯦ ꯍꯥꯏꯅ ꯇꯧꯕꯗ ꯅꯠꯇꯅ ꯇꯥꯛꯅꯤꯡꯕ ꯂꯨꯞꯇ ꯇꯥꯛꯆꯧ ꯍꯥꯏꯅꯁꯨ ꯀꯤꯍꯜꯂꯛꯈꯤ ꯍꯥꯏꯔꯤ꯫ ꯊꯧꯑꯣꯡ ꯑꯁꯤ ꯑꯦꯁꯣꯁꯤꯌꯦꯁꯟ ꯑꯁꯤꯅ ꯇꯔꯥꯏꯅ ꯂꯧꯗꯦ꯫ ꯑꯁꯤꯒꯨꯝꯕ ꯄꯥꯔꯁꯟ ꯋꯤꯠ ꯗꯤꯁꯑꯦꯕꯤꯂꯤꯇꯤꯁꯤꯡꯕꯨ ꯍꯟꯊꯅ ꯌꯦꯡꯕ, ꯑꯦꯛꯖꯥꯝ ꯁꯦꯟꯇꯔ ꯑꯁꯤꯒꯤ ꯃꯊꯛꯇ ꯆꯞ ꯆꯥꯕ ꯑꯦꯛꯁꯟ ꯂꯧꯕꯤꯅꯕ, ꯑꯊꯨꯕ ꯃꯇꯝꯗ ꯄꯥꯔꯁꯟ ꯋꯤꯠ ꯗꯤꯁꯑꯦꯕꯤꯂꯤꯇꯤ ꯃꯅꯤꯄꯨꯔꯒꯤ ꯁ꯭ꯇꯦꯠ ꯀꯃꯤꯁꯅꯔꯗ ꯋꯥꯀꯠꯂꯒꯅꯤ ꯍꯥꯏꯅꯁꯨ ꯈ꯭ꯋꯥꯏꯔꯥꯛꯄꯝ ꯔꯨꯗꯤꯅꯥꯅ ꯐꯣꯡꯗꯣꯛꯈꯤ꯫ ꯉꯁꯤꯒꯤ ꯄꯥꯎꯒꯤ ꯃꯤꯐꯝ ꯑꯗꯨꯗ ꯁꯔꯨꯛ ꯌꯥꯈꯤꯕ ꯚꯤꯛꯇꯤꯝ ꯑꯣꯏꯔꯤꯕ ꯎꯕꯒꯤ ꯁꯛꯇꯤ ꯋꯥꯠꯂꯕ ꯈ꯭ꯋꯥꯏꯔꯥꯛꯄꯝ ꯖꯣꯏꯀꯨꯃꯥꯔꯅ ꯑꯦꯛꯖꯥꯝ ꯁꯦꯟꯇꯔ ꯑꯁꯤꯒꯤ ꯃꯊꯛꯇ ꯑꯦꯛꯁꯟ ꯂꯧꯕꯤꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯑꯇꯣꯞꯄ ꯏ-ꯄꯥꯎ ꯑꯃꯗ, ꯃꯩꯔꯥ ꯄꯥꯏꯕꯤꯗ ꯅꯣꯡꯃꯩ ꯃꯔꯨ ꯄꯤꯔꯝꯂꯦ, ꯋꯥꯀꯠ ꯃꯤꯐꯝ ꯆꯠꯊꯈ꯭ꯔꯦ꯫ ꯀꯩꯁꯥꯝꯊꯣꯡ ꯇꯣꯞ ꯂꯩꯔꯛ ꯃꯅꯤꯡ ꯃꯩꯔꯥ ꯄꯥꯏꯕꯤꯒꯤ ꯁꯦꯀ꯭ꯔꯦꯇꯔꯤꯒꯤ ꯃꯌꯨꯝꯃꯛꯇ ꯅꯣꯡꯃꯩ ꯃꯔꯨ ꯁꯤꯟꯅꯔꯝꯂꯒ ꯀꯤꯍꯜꯂꯝꯂꯦ꯫ ꯊꯧꯑꯣꯡ ꯑꯗꯨꯕꯨ ꯌꯥꯅꯤꯡꯗꯕ ꯎꯠꯄ ꯑꯣꯏꯅ ꯋꯥꯀꯠ ꯃꯤꯐꯝ ꯆꯠꯊꯈ꯭ꯔꯦ꯫ ꯇꯣꯞ ꯂꯩꯔꯛ ꯃꯅꯤꯡꯗ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤꯁꯤꯡꯅ ꯂꯩꯕꯥꯛꯀꯤ ꯊꯕꯛ ꯊꯧ ꯄꯨꯔꯤꯕ ꯏꯆꯥꯁꯤꯡꯅ ꯃꯤꯆꯝꯗ ꯑꯣꯟꯁꯤꯟꯕ ꯌꯥꯅꯤꯡꯗꯦ, ꯃꯇꯨꯡꯗ ꯇꯧꯕꯤꯗꯅꯕ ꯅꯤꯡꯁꯤꯡꯖꯔꯤ ꯍꯥꯏꯕ ꯋꯥꯔꯣꯜꯁꯤꯡ ꯏꯕ ꯄ꯭ꯂꯦꯀꯥꯔꯗꯁꯤꯡ ꯄꯥꯏꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯀꯩꯁꯥꯝꯊꯣꯡ ꯇꯣꯞ ꯂꯩꯔꯛ ꯃꯅꯤꯡ ꯃꯩꯔꯥ ꯄꯥꯏꯕꯤꯒꯤ ꯖꯣꯏꯟꯠ ꯁꯦꯀ꯭ꯔꯦꯇꯔꯤ ꯐꯨꯔꯥꯏꯂꯥꯠꯄꯝ ꯑꯣꯡꯕꯤ ꯔꯣꯃꯤꯂꯥꯅ ꯍꯥꯏ, ꯊꯥ ꯑꯁꯤꯒꯤ 19ꯒꯤ ꯅꯨꯃꯤꯗꯥꯡ ꯄꯨꯡ 7 ꯂꯣꯝ ꯇꯥꯕ ꯃꯇꯝꯗ ꯀꯩꯁꯥꯝꯊꯣꯡ ꯇꯣꯞ ꯂꯩꯔꯛ ꯃꯅꯤꯡꯗ ꯂꯩꯕ ꯀꯩꯁꯥꯝꯊꯣꯡ ꯇꯣꯞ ꯂꯩꯔꯛ ꯃꯅꯤꯡ ꯃꯩꯔꯥ ꯄꯥꯏꯕꯤꯒꯤ ꯁꯦꯀ꯭ꯔꯦꯇꯔꯤ ꯁꯥꯟꯅꯕꯝ ꯑꯣꯡꯕꯤ ꯇꯝꯐꯥ ꯏꯕꯦꯝꯃ, ꯆꯍꯤ 65, ꯃꯄꯨꯔꯣꯏꯕꯒꯤ ꯃꯤꯡ ꯒꯣꯄꯥꯜꯒꯤ ꯃꯌꯨꯝꯗ ꯁꯛꯈꯪꯗꯕ ꯃꯥꯁꯛ ꯎꯞꯄ ꯃꯤ ꯑꯅꯤ ꯆꯪꯂꯛꯂꯒ ꯃꯍꯥꯛꯀꯤ ꯃꯈꯨꯠꯇ ꯅꯣꯡꯃꯩ ꯃꯔꯨ ꯑꯃ ꯁꯤꯟꯅꯗꯨꯅ ꯂꯥꯁ ꯋꯥꯔꯅꯤꯡ ꯍꯥꯏꯔꯝꯈꯤ꯫ ꯀꯅꯥꯅ ꯀꯔꯤꯒꯤꯗꯃꯛ ꯑꯁꯤꯒꯨꯝꯕ ꯊꯧꯑꯣꯡ ꯑꯁꯤ ꯆꯠꯊꯈꯤꯕꯅꯣ ꯍꯥꯏꯕꯗꯨ ꯈꯪꯍꯟꯕꯤꯌꯨ꯫ ꯃꯇꯨꯡꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯟꯕꯤꯒꯅꯨ꯫ ꯋꯥꯔꯤ ꯁꯥꯟꯅꯗꯨꯅ ꯌꯥꯅꯕ ꯄꯨꯔꯛꯅꯕ ꯍꯣꯠꯅꯕꯤꯌꯨ꯫ ꯁꯥꯟꯅꯕꯝ ꯑꯣꯡꯕꯤ ꯇꯝꯐꯥ ꯏꯕꯦꯝꯃ ꯃꯍꯥꯛꯀꯤ ꯒꯣꯜ ꯕ꯭ꯂꯦꯗꯔꯗ ꯅꯨꯡ ꯂꯩꯕꯗꯒꯤ ꯔꯤꯝꯁ ꯍꯣꯁꯄꯤꯇꯥꯜꯗ ꯑꯣꯄꯔꯦꯁꯟ ꯇꯧꯈꯤꯕ ꯀꯨꯏꯗ꯭ꯔꯤꯕꯅꯤ꯫ ꯃꯔꯝ ꯑꯗꯨꯅ ꯑꯁꯤꯒꯨꯝꯕ ꯑꯀꯤ ꯇꯨꯖꯨꯡꯕ ꯑꯃꯨꯛ ꯍꯟꯅ ꯊꯣꯛꯍꯟꯕꯤꯒꯅꯨ ꯍꯥꯏꯅ ꯃꯍꯥꯛꯅ ꯃꯔꯤ ꯂꯩꯅꯕꯁꯤꯡꯗ ꯑꯄꯤꯜ ꯇꯧꯈꯤ꯫ ꯉꯁꯤꯒꯤ ꯑꯣꯏꯅ ꯑꯔꯣꯏꯕ ꯄꯣꯁꯇ ꯔꯤꯅꯥ ꯀꯥꯡꯖꯝ ꯍꯥꯏꯅ ꯂꯩꯔꯤꯕ ꯐꯦꯁꯕꯨꯛ ꯌꯨꯖꯔ ꯑꯗꯨꯅ ꯊꯥꯒꯠꯂꯛꯄ ꯄꯣꯁ ꯑꯃꯈꯛ ꯁꯤꯌꯔ ꯇꯧꯖꯒꯦ꯫ ꯁꯤꯌꯔ ꯇꯧꯕꯤꯔꯒ ꯏꯆꯤꯟ ꯏꯅꯥꯎꯁꯤꯕꯨ ꯐꯪꯅꯕ ꯍꯣꯠꯅꯕꯗ ꯏꯔꯩꯆꯥ ꯃꯌꯥꯝꯒꯤ ꯃꯇꯦꯡ ꯅꯤꯖꯔꯤ꯫ ꯂꯥꯏꯁ꯭ꯔꯝ ꯇꯣꯅꯤ ꯃꯩꯇꯩ, ꯑꯦꯗ꯭ꯔꯦꯁ ꯈꯨꯟꯗ꯭ꯔꯥꯛꯄꯝ ꯃꯈꯥ ꯂꯩꯀꯥꯏ, ꯁꯟ ꯑꯣꯐ ꯂꯥꯏꯁ꯭ꯔꯝ ꯕꯣꯔꯦꯟ ꯃꯩꯇꯩ꯫ ꯂꯥꯏꯁ꯭ꯔꯝ ꯃꯅꯤ ꯂꯩꯃ ꯍꯥꯏꯔꯤꯕ ꯏꯅꯥꯎ ꯑꯁꯤ ꯌꯨꯅꯤꯠ 16 ꯈꯨꯟꯗ꯭ꯔꯥꯛꯄꯝꯒꯤ ꯇꯦꯡꯒꯣꯜꯂꯣꯏꯅꯤ꯫ ꯌꯨꯝꯗꯒꯤ ꯊꯣꯛꯈꯤꯕꯗꯒꯤ ꯍꯟꯖꯤꯜꯂꯛꯇ꯭ꯔꯦ꯫ ꯅꯥꯒꯥꯃꯄꯥꯜꯗꯗꯤ ꯎꯔꯝꯃꯤ ꯍꯥꯏꯅꯁꯨ ꯇꯥꯏ, ꯑꯗꯨꯕꯨ ꯌꯨꯝꯗꯗꯤ ꯍꯟꯖꯤꯜꯂꯛꯇ꯭ꯔꯦ꯫ ꯍꯌꯦꯡꯁꯨ ꯏꯅꯥꯎ ꯑꯁꯤꯒꯤ ꯑꯦꯛꯖꯥꯝ ꯂꯩ ꯍꯥꯏꯅ ꯌꯨꯝꯒꯤ ꯃꯥꯏꯀꯩꯗꯒꯤ ꯇꯥꯛꯄꯤꯔꯛꯏ꯫ ꯅꯨꯡꯁꯤꯖꯔꯕ ꯌꯨꯅꯤꯠ 18ꯒꯤ ꯇꯦꯡꯒꯣꯜꯂꯣꯏ ꯏꯆꯤꯜ ꯏꯅꯥꯎꯁꯤꯡꯅ ꯏꯅꯥꯎ ꯑꯁꯤꯕꯨ ꯊꯤꯕꯗ ꯃꯇꯦꯡ ꯄꯥꯡꯕꯤꯌꯨ ꯑꯃꯗꯤ ꯊꯦꯡꯅꯕꯤꯕ ꯎꯕꯤꯕ ꯊꯣꯛꯂꯕꯗꯤ ꯃꯐꯝ ꯑꯗꯨꯗ ꯐꯥꯖꯤꯟꯗꯨꯅ ꯊꯝꯕꯤꯌꯨ꯫ ꯌꯨꯅꯤꯠ 18ꯗ ꯄꯥꯎ ꯄꯤꯕꯤꯔꯛꯑꯣ ꯍꯥꯏꯅ ꯌꯨꯅꯤꯠ 18 ꯀꯟꯇ꯭ꯔꯣꯜ ꯔꯨꯝꯒꯤ ꯃꯥꯏꯀꯩꯗꯒꯤ ꯍꯥꯏꯖꯔꯤ꯫ ꯌꯥꯏꯐꯔꯦ ꯍꯥꯏꯅ ꯃꯍꯥꯛꯅ ꯑꯩꯈꯣꯏꯒꯤ ꯔꯤꯅꯥ ꯀꯥꯡꯖꯝ ꯍꯥꯏꯅ ꯂꯩꯔꯤꯕ ꯐꯦꯁꯕꯨꯛ ꯌꯨꯖꯔ ꯑꯗꯨꯅ ꯊꯥꯒꯠꯂꯛꯂꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯒꯦ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯤꯟꯕꯤꯌꯨ ꯍꯥꯏꯅ ꯍꯥꯏꯖꯔꯤ꯫ Thank you.